ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ 8ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯁꯤꯡꯂꯦꯝꯕꯗꯣ ꯀꯦꯒꯦ ꯀꯩꯊꯦꯜ ꯀꯥꯔꯨꯔꯕ ꯃꯇꯨꯡꯗ ꯃꯌꯨꯝ ꯃꯥꯏꯀꯩ ꯄꯥꯡꯂꯛꯏ ꯅꯨꯡꯁꯥ ꯃꯩꯁꯥ ꯑꯌꯥꯛꯄꯅ ꯃꯁꯥꯗꯨꯗ ꯌꯩꯕ ꯃꯁꯥꯗꯨ ꯎꯏꯊꯔꯤ ꯂꯝꯁꯥꯡ ꯆꯠꯄ ꯋꯥꯔꯛꯂꯤ ꯉꯥꯏꯍꯥꯛ ꯄꯣꯊꯥꯒꯦ ꯅꯤꯡꯗꯨꯅ ꯃꯐꯝ ꯆꯥꯕ ꯎꯔꯨꯝ ꯂꯥꯡꯕ ꯌꯦꯡꯂꯤ ꯃꯣꯏꯔꯥꯡꯊꯦꯝ ꯂꯩꯔꯛꯇꯨꯗꯒꯤ ꯈꯔ ꯂꯥꯞꯊꯣꯔꯛꯂꯤ ꯎꯈꯣꯡ ꯑꯃꯒꯤ ꯃꯈꯣꯡ ꯎꯔꯨꯝ ꯂꯥꯡꯕ ꯊꯤꯔꯛꯂꯤ ꯁꯣꯝꯗꯅ ꯊꯥꯗꯣꯏ ꯃꯇꯥ ꯊꯣꯏꯕꯤꯒ ꯂꯣꯏꯅꯅ ꯃꯇꯥꯒꯤ ꯊꯕꯛ ꯑꯃꯒꯤꯗꯃꯛ ꯃꯃꯥꯒꯤ ꯃꯄꯥꯝ ꯄꯠꯂꯧ ꯇꯝꯅ ꯆꯠꯂꯨꯔꯒ ꯃꯌꯨꯝ ꯍꯜꯂꯛꯄꯒꯤ ꯂꯝꯕꯦꯜ ꯑꯗꯨ ꯈꯔꯗꯤ ꯁꯥꯡ ꯑꯗꯨꯅ ꯉꯟꯅ ꯆꯠꯂꯨꯔꯒ ꯉꯟꯅ ꯍꯜꯂꯛꯄꯅꯤ ꯁꯤꯡꯎ ꯃꯍꯥꯛꯀꯤ ꯊꯧꯁꯤꯅꯤ ꯂꯝꯕꯦꯜꯁꯤꯗ ꯁꯥꯕꯤ ꯁꯅꯧ ꯑꯅꯤ ꯑꯗꯨ ꯊꯦꯡꯅꯍꯟꯒꯗꯧꯏ ꯆꯨꯝꯅꯒꯤ ꯂꯝꯕꯤ ꯑꯗꯨꯗ ꯆꯠꯂꯕꯗꯤ ꯀꯥ ꯍꯦꯟꯅ ꯀꯣꯏꯊꯣꯛꯏ ꯈꯟꯗꯨꯅ ꯃꯣꯏꯔꯥꯡꯊꯦꯝ ꯂꯩꯔꯛ ꯃꯄꯥ ꯑꯗꯨꯗ ꯁꯝꯖꯟ ꯑꯗꯨꯒ ꯐꯥꯎꯔꯒ ꯆꯠꯅꯕ ꯍꯥꯏꯗꯨꯅ ꯂꯥꯛꯂꯤꯕꯅꯤ ꯃꯈꯣꯏꯅ ꯂꯥꯛꯂꯤꯕꯗꯣ ꯃꯣꯏꯔꯥꯡꯊꯦꯝ ꯂꯩꯔꯛꯇꯤ ꯌꯧꯗ꯭ꯔꯤ ꯅꯨꯡꯊꯤꯜꯒꯤ ꯃꯩꯁꯥꯗꯨꯗ ꯊꯥꯗꯣꯏ ꯑꯗꯣ ꯃꯁꯥꯗ ꯑꯋꯥꯕ ꯐꯥꯎꯏ ꯆꯠꯃꯤꯟꯅꯔꯤꯕ ꯃꯇꯥꯕꯨ ꯌꯦꯡꯅ ꯍꯥꯏꯔꯛꯂꯝꯃꯤ ꯊꯥꯗꯣꯏꯅ ꯀꯣꯔꯧ ꯃꯩꯁꯥꯅ ꯁꯥꯕꯅꯤ ꯋꯥꯡꯕꯜ ꯃꯩꯆꯥꯛꯅ ꯐꯪꯕꯅꯤ ꯏꯇꯥ ꯁꯥꯃꯨ ꯍꯛꯆꯥꯡ ꯑꯁꯤ ꯈꯧꯒꯪꯅꯩ ꯎꯔꯨꯝ ꯑꯃ ꯊꯤꯗꯨꯅ ꯉꯥꯏꯍꯥꯛꯇ ꯑꯋꯥ ꯄꯣꯊꯥꯈꯤꯁꯤ ꯂꯝꯁꯥꯡ ꯂꯥꯛꯄꯒꯤ ꯋꯥꯔꯤ ꯊꯣꯏꯕꯤꯅ ꯏꯇꯥ ꯅꯪꯕꯨ ꯑꯃꯨꯛ ꯐꯝꯊꯗꯨꯅ ꯂꯩꯔꯔꯣꯏꯁꯤ ꯑꯗꯨꯃꯛ ꯍꯟꯈ꯭ꯔꯁꯤꯗꯣ ꯃꯐꯝ ꯑꯁꯤ ꯂꯝꯍꯥꯡꯅꯤ ꯆꯤꯡꯌꯥꯒꯁꯨ ꯅꯛꯏ ꯇꯥꯏꯕꯪ ꯀꯅꯥ ꯂꯩꯕ ꯎꯕ ꯊꯦꯡꯅꯗꯦ ꯆꯠꯁꯤ ꯃꯣꯡꯕ ꯌꯨꯝ ꯌꯧꯅꯕ ꯍꯧꯖꯤꯛꯀꯤ ꯃꯇꯝꯗ ꯆꯍꯤ 15-30 ꯁꯨꯔꯛꯄ ꯁ꯭ꯋꯥꯏꯗꯒꯤ ꯍꯧꯔꯒ ꯃꯤꯑꯣꯏ ꯀꯌꯥ ꯑꯃꯅ ꯊꯦꯡꯅꯔꯤꯕ ꯁꯝ ꯀꯦꯟꯕꯒꯤ ꯄ꯭ꯔꯣꯕ꯭ꯂꯦꯝ ꯑꯁꯤ ꯑꯩꯈꯣꯏꯒꯤ ꯍꯛꯆꯥꯡꯅ ꯅ꯭ꯌꯨꯇ꯭ꯔꯤꯌꯦꯟ ꯋꯥꯠꯄꯅꯁꯨ ꯑꯣꯏꯍꯜꯂꯤ ꯃꯁꯤꯗ ꯕꯥꯏꯑꯣꯇꯤꯟ ꯖꯤꯡ ꯑꯃꯗꯤ ꯃꯜꯇꯤꯚꯤꯇꯥꯃꯤꯟꯁꯤꯁꯨ ꯆꯜꯂꯤꯕꯅꯤ ꯃꯁꯤꯒꯤꯗꯃꯛꯇ ꯃꯦꯟ ꯃꯦꯇꯔꯁꯅ ꯍꯤꯌꯔ ꯚꯤꯇꯥꯃꯤꯟ ꯁꯄ꯭ꯂꯤꯃꯦꯟ ꯑꯃꯈꯛ ꯄꯨꯊꯣꯔꯛꯂꯤ ꯃꯁꯤꯒꯤ ꯃꯇꯦꯡꯗꯒꯤ ꯑꯩꯈꯣꯏꯒꯤ ꯁꯝꯒꯤ ꯁ꯭ꯇꯔꯦꯡ ꯑꯁꯤ ꯍꯦꯟꯒꯠꯍꯜꯂꯤ ꯑꯃꯗꯤ ꯁꯝ ꯀꯦꯟꯕꯗꯒꯤꯁꯨ ꯀꯟꯕ ꯉꯝꯒꯅꯤ ꯃꯦꯟ ꯃꯦꯇꯔꯁꯀꯤ ꯑꯁꯤꯒꯨꯝꯕ ꯒꯃꯤꯁ ꯑꯃꯈꯛꯇꯗꯒꯤ ꯑꯩꯈꯣꯏꯅ ꯐꯪꯒꯗꯧꯔꯤꯕ ꯀꯥꯟꯅꯕꯁꯤ ꯌꯦꯔꯨꯝ 10ꯗ ꯌꯥꯎꯕ ꯕꯥꯏꯑꯣꯇꯤꯟꯒꯤ ꯆꯥꯡ 20 kgs for zinc 20 almond for vitamin E half cup of carrots for vitamin A half cup of orange vitamin C ꯑꯁꯤꯅꯤ ꯃꯁꯤ ꯑꯩꯈꯣꯏꯅ ꯁꯤꯖꯤꯟꯅꯕꯁꯨ ꯑꯗꯨꯒꯤ ꯃꯇꯤꯛ ꯂꯥꯏꯅ ꯁꯤꯖꯤꯟꯅꯕ ꯌꯥꯏ ꯅꯨꯡꯇꯤꯒꯤ ꯑꯩꯈꯣꯏꯅ ꯁꯨꯞꯅꯇꯪꯒꯤ ꯒꯃꯤ ꯑꯃꯃꯝꯇꯪ ꯆꯥꯒꯗꯕꯅꯤ ꯑꯗꯨꯒ ꯊꯥ 2-3ꯗ ꯑꯩꯈꯣꯏꯅ ꯁꯣꯏꯗꯅ ꯃꯁꯤꯒꯤ ꯔꯤꯖꯜ ꯈꯪꯕ ꯉꯝꯒꯅꯤ ꯁꯥꯏꯗ ꯏꯐꯦꯛ ꯑꯃꯠꯇ ꯂꯩꯔꯣꯏ ꯄ꯭ꯂꯁ ꯃꯁꯤ ꯁꯨꯒꯔ ꯐ꯭ꯔꯤꯅꯤ ꯃꯦꯟ ꯃꯦꯇꯔꯁꯀꯤ ꯃꯁꯤ ꯈꯛꯇ ꯅꯠꯇꯅ ꯑꯇꯣꯞꯄ ꯄ꯭ꯔꯗꯛ ꯀꯌꯥ ꯑꯃꯁꯨ ꯂꯩ ꯁꯝꯅ ꯍꯥꯏꯔꯕꯗ ꯍꯦꯜꯊ ꯁ꯭ꯀꯤꯟ ꯋꯦꯠ ꯍꯥꯏꯖꯤꯟ ꯁ꯭ꯂꯤꯞ ꯃꯁꯤꯒꯤ ꯃꯊꯛꯇ ꯃꯈꯣꯏꯅ ꯄ꯭ꯔꯤ ꯀꯟꯁꯜꯇꯦꯟꯁꯟ ꯑꯣꯟꯂꯥꯏꯟꯒꯤ ꯈꯨꯗꯣꯡꯆꯥꯕꯁꯨ ꯄꯤꯔꯤ ꯃꯁꯤꯗ ꯑꯦꯛꯁꯄꯤꯔꯤꯌꯦꯟꯁ ꯂꯩꯔꯕ ꯗꯣꯛꯇꯔ ꯀꯌꯥ ꯑꯃꯒ ꯋꯥꯔꯤ ꯁꯥꯕꯒꯤ ꯈꯨꯗꯣꯡꯆꯥꯕꯁꯨ ꯐꯪꯒꯅꯤ ꯚꯤꯗꯤꯑꯣ ꯑꯁꯤꯒꯤ ꯗꯤꯁꯀ꯭ꯔꯤꯞꯁꯟꯗ ꯍꯥꯞꯆꯔꯤꯕ ꯂꯤꯡꯛ ꯑꯁꯤꯗ ꯆꯪꯕꯤꯌꯨ ꯄ꯭ꯔꯗꯛ ꯑꯁꯤꯕꯨ ꯑꯣꯔꯗꯔ ꯇꯧꯕꯤꯌꯨ ꯊꯥꯗꯣꯏꯅ ꯀꯩꯗꯧꯒꯦ ꯏꯇꯥ ꯉꯥꯛꯇꯅꯤ ꯀꯌꯥꯝ ꯀꯨꯏꯅꯕꯨ ꯄꯣꯊꯥꯅꯤ ꯍꯥꯏꯕꯒꯤꯅꯦ ꯃꯩꯆꯥꯛ ꯑꯁꯤ ꯐꯅꯤꯡꯉꯥꯏ ꯉꯥꯏꯍꯥꯛ ꯑꯣꯏꯔꯨꯝꯗ ꯐꯝꯁꯤ ꯍꯥꯏꯕꯅꯤ ꯅꯠꯇꯦ ꯅꯪꯒꯤꯁꯦ ꯆꯤꯡꯌꯥꯒꯤ ꯂꯝꯍꯥꯡ ꯑꯣꯏꯕꯁꯤꯗ ꯑꯒꯤ ꯇꯨꯖꯨꯡꯅꯔꯤꯕ ꯍꯥꯏꯗꯨꯔꯥ ꯊꯣꯏꯕꯤꯅ ꯅꯠꯇ꯭ꯔꯗꯤ ꯑꯩꯈꯣꯏ ꯑꯅꯤꯗꯤ ꯅꯨꯄꯤꯅꯤ ꯄꯥꯡꯒꯜ ꯁꯣꯟꯕꯤ ꯀꯅꯥꯅ ꯈꯪꯒꯅꯤꯒꯦ ꯆꯤꯡꯈꯣꯡꯁꯤꯗꯒꯤ ꯑꯉꯧꯕ ꯌꯥꯔꯧ ꯊꯣꯔꯛꯂꯕꯗꯤ ꯀꯩꯁꯨ ꯅꯠꯇꯕꯗ ꯊꯋꯥꯏ ꯑꯁꯤ ꯃꯥꯡꯒꯗꯧꯔꯤꯕꯅꯤ ꯊꯥꯗꯣꯏꯗꯣ ꯃꯄꯨꯛꯅꯤꯡ ꯑꯗꯨꯗ ꯀꯔꯤ ꯈꯜꯂꯨꯔꯕꯅꯣ ꯈꯪꯗ꯭ꯔꯤ ꯃꯅꯥꯛꯇ ꯍꯧꯕ ꯄꯥꯃꯦꯜ ꯑꯃꯒꯤ ꯃꯈꯣꯡ ꯇꯝꯅ ꯆꯠ ꯎꯔꯨꯝ ꯑꯃꯗ ꯙꯛ ꯂꯥꯎꯅ ꯐꯝꯊꯩ ꯉꯁꯤꯒꯤ ꯄꯨꯡꯖꯥ ꯑꯁꯤꯗꯤ ꯊꯥꯗꯣꯏ ꯑꯗꯣ ꯁꯤꯗ ꯇꯠꯈ꯭ꯔꯤ ꯃꯐꯝꯁꯤꯗ ꯄꯣꯊꯥꯗꯕ ꯌꯥꯗꯦ ꯍꯥꯏꯕꯒꯤ ꯃꯇꯧ ꯁꯤꯡꯅꯗꯨꯅ ꯐꯝꯈ꯭ꯔꯤ ꯃꯥꯂꯪ ꯏꯁꯤꯛ ꯑꯗꯨꯅ ꯏꯉꯥꯎ ꯉꯥꯎꯅ ꯍꯨꯝꯂꯛꯄꯁꯤꯗ ꯅꯨꯖꯥ ꯑꯅꯤꯒꯤ ꯁꯥꯃꯨ ꯍꯛꯆꯥꯡ ꯑꯗꯨꯗ ꯌꯩꯔꯅꯤ ꯃꯁꯥꯗꯨ ꯇꯦꯛꯈꯠꯂꯛꯏ ꯃꯩꯁꯥ ꯄꯨꯕ ꯀꯣꯔꯧꯅ ꯌꯩꯕꯗ ꯈꯨꯏꯊꯔꯨꯕ ꯂꯩꯔꯥꯡꯗꯣ ꯎꯔꯨꯝ ꯈꯖꯤꯛ ꯐꯪꯕꯗ ꯃꯀꯥ ꯐꯟꯅ ꯁꯥꯠꯂꯛꯄꯒꯨꯝ ꯇꯦꯛꯈꯠꯂꯛꯏ ꯊꯥꯗꯣꯏꯅ
ꯁꯤꯡꯌꯥꯒꯤ ꯅꯨꯡꯁꯤꯠ ꯂꯣꯌꯥꯂꯝꯒꯤ ꯅꯥꯃꯤꯕ ꯍꯥꯏꯅꯕꯗꯣ ꯑꯁꯤꯅꯤꯗꯅ. ꯀꯌꯥꯗꯤ ꯅꯨꯡꯉꯥꯏꯔꯦ ꯉꯁꯥꯏ ꯃꯈꯩ ꯅꯨꯡꯁꯥ ꯃꯔꯛꯁꯤꯗ ꯂꯩꯔꯨꯔꯒ. ꯎꯈꯣꯡꯁꯤꯗ ꯄꯣꯊꯥꯕꯗꯗꯤ ꯁꯤꯕꯨ ꯍꯦꯟꯅ ꯅꯨꯡꯉꯥꯏꯕ ꯂꯩꯇ꯭ꯔꯦ. ꯊꯣꯏꯕꯤꯅ ꯏꯇꯥ, ꯃꯥꯂꯪ ꯅꯨꯡꯁꯤꯠꯁꯤ ꯅꯨꯡꯉꯥꯏ ꯍꯥꯏꯕꯕꯨ ꯑꯗꯨ ꯑꯣꯏꯔꯕꯁꯨ ꯄꯥꯏ ꯃꯅꯨꯡꯁꯤꯗꯗꯤ ꯏꯁꯤꯡꯇ ꯆꯤꯡꯅꯩ. ꯆꯥꯅꯤꯡꯉꯁꯤ ꯂꯩꯇꯥꯗꯦ. ꯊꯥꯗꯣꯏꯅ ꯍꯥꯗ ꯄꯥꯈꯠ ꯆꯥꯎꯕꯤꯅꯨ ꯖꯥꯋꯣ ꯇꯤꯂꯥꯡ ꯑꯗꯨ ꯈꯥꯌꯣꯠꯅꯧ. ꯇꯥꯔꯕ꯭ꯔꯥ ꯁꯤꯡꯌꯥꯒꯤ ꯇꯝꯅꯥꯅ ꯅꯨꯡꯁꯤꯅ ꯈꯣꯡꯂꯤꯕꯁꯤ? ꯅꯠꯇꯦ, ꯂꯩꯁꯥ ꯑꯃ ꯑꯣꯏꯔꯒ ꯑꯁꯤꯛꯄ ꯃꯐꯝ ꯂꯝꯍꯥꯡ ꯁꯤꯛꯂꯥꯒꯤ ꯈꯣꯟꯖꯦꯜ ꯑꯁꯤꯕꯨ ꯇꯥꯅꯤꯡꯗꯕ꯭ꯔꯥ ꯍꯥꯏ ꯋꯥꯅꯤ. ꯑꯩꯗꯤ ꯌꯥꯝꯅ ꯄꯥꯝꯖꯩ. ꯊꯣꯏꯕꯤꯅ ꯇꯥꯎ ꯇꯥꯎ, ꯇꯝꯅꯥꯒꯤ ꯈꯣꯟꯖꯦꯜꯁꯨ ꯇꯥꯎ. ꯃꯥꯂꯪ ꯏꯁꯤꯛꯁꯤ ꯂꯣꯛꯎ. ꯉꯁꯤꯒꯤꯗꯤ ꯅꯪꯒꯤ ꯅꯇꯧꯁꯤ ꯃꯁꯤ ꯑꯣꯏꯅ ꯌꯦꯡꯂꯒꯦ ꯑꯩꯗꯤ. ꯂꯥꯏ ꯌꯥꯎꯈ꯭ꯔꯦ ꯍꯥꯏ ꯋꯥꯅꯤ. ꯑꯅꯤ ꯑꯗꯣ ꯉꯥꯏꯍꯥꯛ ꯇꯨꯃꯤꯟꯅ ꯂꯩ. ꯊꯥꯗꯣꯏꯗꯤ ꯃꯄꯨꯛꯅꯤꯡ ꯑꯗꯣ ꯃꯥꯂꯪꯕꯅ ꯌꯩꯕꯗ ꯍꯔꯥꯎ ꯇꯔꯥꯝꯖꯩ. ꯉꯥꯏꯍꯥꯛꯇꯤ ꯂꯩꯖꯩ. ꯇꯟꯖꯥꯗꯨꯗ ꯅꯥꯀꯜꯒꯤ ꯍꯥꯕꯨꯡꯗꯨꯗꯒꯤ ꯄꯥꯝꯕ ꯀꯩꯔꯦꯜ ꯑꯃꯅ ꯈꯧꯒꯪꯅꯅ ꯉꯥꯡꯕꯒꯤ ꯃꯈꯣꯜ ꯑꯗꯣ ꯊꯣꯏꯕꯤꯅ ꯇꯥꯔꯛꯏ. ꯃꯇꯥꯕꯨ ꯌꯦꯡ ꯍꯥꯏꯔꯛꯏ. ꯏꯇꯥ, ꯇꯥꯔꯛꯂꯤꯕ ꯃꯈꯣꯜ ꯑꯁꯤꯕꯨ ꯄꯥꯝꯕ ꯀꯩꯔꯦꯜꯒꯤ ꯅꯠꯇꯕ꯭ꯔꯥ? ꯃꯇꯥꯒꯤ ꯋꯥꯗꯨꯗ ꯊꯥꯗꯣꯏ ꯑꯗꯣ ꯃꯅꯥ ꯑꯗꯣ ꯊꯥꯡꯒꯠꯇꯨꯅ ꯇꯥꯔꯛꯏ. ꯃꯍꯥꯛꯁꯨ ꯅꯥꯞꯄꯗꯨꯅ ꯇꯥꯏ ꯄꯥꯝꯕ ꯀꯩꯔꯦꯜꯒꯤ ꯃꯈꯣꯜꯗꯣ. ꯑꯁꯤꯗꯤ ꯀꯩꯔꯦꯜ ꯃꯥꯒꯤ ꯃꯈꯣꯜꯅꯤꯅ ꯏꯇꯥ, ꯀꯝꯗꯧꯅꯤ? ꯊꯣꯏꯕꯤꯅ ꯑꯩꯅ ꯍꯥꯏꯗ꯭ꯔꯥ, ꯉꯁꯤꯒꯤ ꯅꯣꯡꯖꯥꯁꯤ ꯄꯥꯏ ꯃꯁꯤ ꯏꯁꯤꯡ ꯆꯤꯡꯅꯩ. ꯆꯤꯡꯈꯣꯡꯁꯤꯗ ꯂꯩꯔꯣꯏꯁꯤ ꯍꯥꯏꯗꯅ ꯅꯪꯅ ꯅꯠꯇ꯭ꯔꯣ ꯂꯝꯖꯥꯎꯁꯤꯗ ꯄꯥꯝꯕ ꯀꯩꯔꯦꯜ ꯑꯃꯠꯇ ꯂꯩꯔꯝꯂꯣꯏ ꯍꯥꯏꯈꯤꯕꯗꯣ? ꯊꯥꯗꯣꯏꯅ ꯏꯇꯥ, ꯑꯩꯗꯤ ꯀꯤꯕꯅ ꯌꯥꯗ꯭ꯔꯦ. ꯃꯈꯣꯜ ꯑꯁꯤ ꯅꯛꯅꯁꯨ ꯇꯥꯏ. ꯅꯥꯀꯜꯗ ꯂꯩꯔꯤꯕ ꯆꯥꯔꯣꯠ ꯍꯥꯕꯨꯡꯁꯤꯗ ꯁꯣꯏꯗꯅ ꯄꯥꯝꯕꯗꯨ ꯂꯩꯔꯝꯒꯅꯤ. ꯀꯝꯗꯧꯅꯤ ꯏꯇꯥ, ꯑꯩꯈꯣꯏꯅꯤ ꯑꯁꯤꯗꯤ? ꯊꯣꯏꯕꯤꯅ ꯏꯇꯥ, ꯀꯤ ꯍꯥꯏꯗꯨꯅ ꯑꯗꯨꯗꯃꯛ ꯐꯝꯃꯒ ꯂꯩꯕꯗꯨꯅꯗꯤ ꯑꯣꯏꯔꯣꯏ. ꯇꯞꯅ ꯍꯧꯒꯠꯂꯛꯎ. ꯑꯗꯨꯒ ꯊꯨꯅ ꯌꯥꯡꯅ ꯃꯐꯝ ꯑꯁꯤ ꯊꯥꯗꯣꯛ ꯆꯠꯈ꯭ꯔꯁꯤ. ꯊꯥꯗꯣꯏ ꯑꯗꯣ ꯇꯞꯅ ꯍꯧꯒꯠꯂꯛꯏ. ꯑꯗꯨꯒ ꯆꯦꯟꯊꯣꯛꯈꯤꯒꯦ ꯍꯥꯏꯗꯨꯅ ꯊꯧꯔꯥꯡ. ꯃꯇꯥꯡꯗꯨꯗ ꯅꯥꯀꯜꯗ ꯂꯩꯔꯤꯕ ꯆꯥꯔꯣꯠ ꯍꯥꯕꯨꯡꯗꯨꯗꯒꯤ ꯐꯜ ꯂꯥꯎꯅ ꯆꯣꯡꯊꯣꯔꯛꯏ. ꯈꯣꯟꯖꯦꯜꯗꯨꯗ ꯊꯥꯗꯣꯏ ꯊꯣꯏꯕꯤ ꯑꯅꯤ ꯑꯗꯣ ꯄꯥꯈꯠꯅ ꯏꯃꯥ ꯍꯥꯏꯗꯨꯅ ꯂꯥꯎꯏ. ꯑꯗꯨꯒ ꯇꯞꯅ ꯊꯥꯡꯂꯝꯕ ꯃꯈꯣꯡ ꯑꯗꯣ ꯆꯞ ꯂꯦꯞꯇꯨꯅ ꯑꯅꯤ ꯑꯗꯣ ꯇꯥꯁꯤꯟꯅꯗꯨꯅ ꯂꯨꯞꯊꯗꯨꯅ ꯂꯩꯈ꯭ꯔꯦ. ꯃꯁꯥꯗꯨ ꯊꯛ ꯊꯛ ꯅꯤꯛꯄꯒꯨꯝꯅꯁꯨ ꯇꯧꯏ. ꯅꯨꯖꯥ ꯑꯅꯤꯕꯨ ꯇꯁꯦꯡꯅ ꯀꯤꯔꯕ꯭ꯔꯥ? ꯈꯣꯟꯖꯦꯜ ꯑꯁꯤꯅ ꯍꯥꯏꯔꯛꯈꯤ. ꯇꯥꯏꯕꯪꯒꯤ ꯈꯣꯟꯖꯦꯜ. ꯋꯥꯉꯥꯡꯗꯨꯗ ꯂꯨꯞꯊꯗꯨꯅ ꯂꯩꯔꯝꯕ ꯊꯥꯗꯣꯏ ꯊꯣꯏꯕꯤ ꯑꯅꯤꯗꯨ ꯃꯃꯥꯏꯗꯨ ꯑꯣꯟꯈꯠꯂꯛꯇꯨꯅ ꯃꯃꯤꯠ ꯑꯗꯨꯅ ꯌꯦꯡꯊꯣꯛꯂꯨꯏ. ꯃꯤꯠꯃꯥꯡꯗꯨꯗ ꯁꯦꯡꯂꯧ ꯁꯛꯅꯤꯡ ꯊꯤꯕ ꯃꯁꯥ ꯃꯎ ꯐꯕ ꯅꯤꯄꯥ ꯑꯣꯏꯕ ꯑꯃꯈꯛꯅ ꯂꯦꯞꯇꯨꯅ ꯂꯩꯔꯝꯕꯗꯨ ꯎꯔꯤ. ꯆꯤꯡꯂꯦꯝꯕ ꯎꯔꯨꯝ ꯂꯥꯡꯕ ꯎꯈꯣꯡ ꯑꯃ ꯊꯤꯗꯨꯅ ꯄꯣꯊꯥꯒꯤ ꯍꯥꯏꯗꯨꯅ ꯑꯁꯨꯝ ꯂꯥꯛꯄꯗ ꯅꯨꯖꯥ ꯑꯣꯏꯕꯤ ꯑꯅꯤꯈꯛꯅ ꯎꯈꯣꯡ ꯑꯃꯒꯤ ꯃꯈꯥꯗ ꯐꯝ ꯎꯔꯨꯝ ꯂꯥꯡꯂꯤꯕꯗꯨ ꯎꯔꯨꯕꯅꯤ. ꯅꯨꯖꯥ ꯑꯣꯏꯕꯤ ꯑꯅꯤꯈꯛꯅ ꯇꯅꯤꯛ ꯐꯝꯂꯤꯕꯗꯨꯕꯨ ꯎꯔꯒ ꯂꯛꯅꯅꯤꯡꯕ ꯐꯥꯎꯏ. ꯑꯁꯤ ꯈꯟꯅ ꯂꯛꯅꯒꯦ ꯈꯟꯈꯤꯕꯅꯤ. ꯅꯨꯄꯤꯅꯤꯅꯦ, ꯑꯗꯨꯁꯨ ꯆꯤꯡꯈꯣꯡꯁꯤꯗ. ꯀꯥꯟꯅꯗꯦ. ꯅꯨꯖꯥ ꯑꯅꯤ ꯑꯁꯤ ꯄꯥꯝꯕ ꯀꯩꯔꯦꯜ ꯁꯥꯗꯨꯅ ꯑꯃꯨꯛꯇ ꯂꯛꯅꯈꯤꯒꯦ. ꯋꯥꯈꯜꯗ ꯑꯁꯤ ꯈꯟ ꯃꯃꯣꯟꯅꯣꯛ ꯃꯃꯥꯡꯗ ꯂꯩꯔꯤꯕ ꯆꯥꯔꯣꯠ ꯍꯥꯕꯨꯡ ꯑꯗꯨ ꯇꯝꯅ ꯆꯪꯁꯤꯟ ꯂꯨꯝꯗꯨꯅ ꯂꯩ. ꯉꯥꯏꯍꯥꯛꯀꯤ ꯅꯨꯄꯤ ꯑꯅꯤ ꯑꯗꯨꯒꯤ ꯃꯑꯣꯡ ꯃꯇꯧ ꯑꯗꯨ ꯌꯦꯡꯖꯩ. ꯍꯥꯏ, ꯎꯈꯣꯡꯁꯤꯗ ꯉꯥ ꯊꯥꯗꯨꯅꯅꯤ ꯅꯦ ꯇꯥꯅ ꯐꯝꯂꯤꯕꯤ ꯅꯨꯖꯥ ꯑꯁꯤꯗꯤ ꯑꯣꯟꯊꯣꯛꯅ ꯐꯖꯈ꯭ꯔꯦꯗ. ꯑꯁꯨꯛ ꯁꯨꯃꯠꯄ ꯂꯩꯁꯥꯗꯤ ꯄꯣꯛꯂꯤꯉꯩꯗꯒꯤꯁꯨ ꯎꯈꯤꯗ꯭ꯔꯤ. ꯐꯖꯕ ꯍꯥꯏꯗꯨꯗꯤ ꯑꯁꯤꯅꯤꯗꯅ. ꯍꯩꯁ, ꯑꯁꯤꯒꯤ ꯅꯨꯄꯤ ꯑꯁꯤꯕꯨ ꯑꯩꯒꯤ ꯃꯃꯥꯡꯃꯛꯇꯗ ꯎꯈꯤꯕꯒꯨꯝ ꯇꯧꯔꯦꯗ. ꯋꯥꯈꯜ ꯑꯗꯨ ꯃꯨꯟꯅ ꯈꯜꯂꯤ. ꯀꯣꯟꯅ ꯊꯪꯗ ꯅꯤꯡꯁꯤꯡꯂꯛꯏ. ꯅꯤꯡꯁꯤꯡꯉꯤ.
Nahan nongman numit ningol lakpagi kang sangdang. Kun kapanada yawba nusado. Mahak soy na oygani. Siyang law saksu ontok na pajakri. Mitawa sisu ing na lim. Bakang aygit hamoy si mihul kongjel yang kalapugum tawida. Nung silang takdaba yaroy dawri. Mathamoy duda nung si inot lakpugum tawri. Nuzani yaduda kari tawksigi hay na kal. Pamba kayrelgi makul sadana. Nuzani sibuki halagi. Makhoy gi mong matawa si yang toki. Asi khandana konjelado pamba kayrelgi makul sa. Ngarang. Tasyang na mahang na sari ba konjelado. Yam na sumali. Aman ba konjelado na Nuzani gi napada yayri. Makhoy gi matawa do ubri. Singliam ba mapungning aduda khali. Nuzani asiri. Ashom da yang la inhe. Tasyang na konjela si mala mali. Makhoy gi matawa si uraga aidi. Panabu nungairi. Kanadi. Makhata na ngangkigi. Amuksu kairel gi makul sadu na kongali. Ukhadu da layriba Nuzani yado. Tap na hagutri. Satki haid na tawri. Ay. Nuzani asi satki ga dawrin. Bakang ay na di sakang may kang na augi haid na. Pai manung na kanjaraga. Satki ba tok labari. Ay hek tamak habung sidagi tok hauragi. Chingliam ba habung dadagi. Mamang da fan chong toi. Nuzani adu kang pre kang man. Nuzani adu buyeng na hairi. Nuzani bu tasyeng na kira bro. Tadoy toybi anido. Mama ay do lay thorak to na yeng lakpada. Nupa adu uri. Toybi na nipa adu da hairi. Kaisagi hay na ngawsi na ino. Lamang sida hauna bro. Pagibo. Singliam mana. Pakhang na nung sida na aduk lakna banida. Nati. Nakhoy bu tasyeng na saurabo. Saugunu ko. Tadoy di nupa adu bu ugada. Matha mo edo sumkri. Saban tungdam mafaba. Nisaw mirak naiba. Yeng bay penaydi. Lona yeng siyari. Nura thambal tadoy di. Lay na puba mihigum na. Mahag ado. Uting bagom. Masana mabu kautuksay. Mamit manakup takay. Pakhang mabu yeng siyari. Mitrang puba mirani. Amuk sumadom wakal da kanjay. Toy bina. Adum na laknadrabadi kak yadrabo. Ay khoy di tasyeng na ikho nga si niktana kirurabani. Pama kayriyal togla edana. Mihul la si surudrabani. Nupi adugi wangang duda. Singliam bado. Nok fet tawsi. Isal sing. Sauba yadiko. Na khoy bu samlaw en sang tiba lakman libro. O kong sira malang isik tiam nambabo. Toy bi yadu kumdi. Mata tadoy bi yeng hairi. Ita, iyo may kay panglasi. Mata toy bi gi wafumado. Tadoy di mapuk ningduda. Yasa ningdi. Ado bu simbal makari fongludi. Wangang duda. Singliam bana hairi. Salagi hairi do. Ay na di nusa na khoy ga sakang may kang nagana. Pai manung da khalaga. Nong da muat pa khelaugum. Uraga mangba makugum. Arem ba tado na tokladra. Bakang thamoy piende da. Toy bina. Hausik di kang laban natro. Singliam bana. Kariyawa no aduna. Koloy minglen fawsu haide. Aduga kang laba haisibo. Bakang ay di wakal bu ita tajadri. Single ba mamit aduna. Pai manung na khoy da. Nuza aduda hai fet lo na sui. Nuza mahaki matawasin. Nura thambal thadoy di. Makhong khutta sauduna. Manglan taywang da laikri. Uful lakta o labi. Tola tarabi oikri. Sakhang daba manja sina. Pura nungi laibu oi. Makuya khada tuduna. Nungsi sengjel happy uduna ona toyne nisar. Nung na saba mitam oi. Lengdi. Makhatare. Nati.
Isal anigi koloi minglen kari kaubagi. Pakhang aigidi singlemba. Lamlen na khoiren tak napo. Thadoi pakhang magi koloi minglen du tabada. Hena dom nungsiba pokri. Thoibi na. Aigi na thoibi. Aduga ita sigina. Thadoi. Kumamdagi ne. Singlemba na. Koloi ming animak roi na magfajay. Ning tijay. Mamit tu na thadoi bu yeng na hairi. Nataroi sidi marol ga thok tabro. Walan ga amatang ngang ba khumji ba sibo. Nati. Lamlan ba khoi muni khat. Lahi sukhini nipai ribra. Hang lamalang ipomda. Koi ngaw narubi siklana. Mullab ukhay ni yom laba. Kaidong usap hangbago. Pakhang adubu uri kay. Ningol ning adu khoi ramli. Thoi bina. Ay di khangde. Masada hangjaw. Ngasay makay di nung sa labago. Masong palambani. Adubu hauzikti masase. San ati bagong iti-iti. Ituk-tukre. Mata na sum na hayrak pasida. Hadoy na kuning adu na. Thoi bigi makut adu da. Gagtil. Singliem ba na. Ngasidi ahan basu sagtieng na banina. Ngayhak famlaga. Khoy na wari sasi haybago. Kariya kaiba laybagin. Thoi bi na. Yumdagi ay khoy na thorak libase. Matam kuire. Halagdri haydana ngay na ramlaganiye. Ngasigidi famlaroigi. Nong matanja saba numit amada hek amuk wari saba haybuni. Pari ibong. Adudi ay khoy amuk khongdoy kragi ko. Singliem ba na. Pari. Na khoy na yadrabani na salo. Adubu pakhang aigi napa sinadi. Lon thok tabi mahagi konsela matangdi taning. Kari kaibagin. Thoi bi mamitun. Thadoi da amuk i. Adu kuzing adun amuk tinjal. Thadoi jimbal thok na yawa nung siba kangzaning. Adubu ningol oibigi haunasa. Lamlan ba pakhang mahagi mamangda. Ikay singgoy naribay. Ikay nung siya naribay. Singliem ba na wafam mado. Namsilay. Kay daure. Tumina aduk layra ba diya. Pakhang ay nahayriba wasibo. Hakay babu oira bro. Hadoy hantak mukti. Paukum amatang oira basu. Kumdaba yaroy kan. Mapuk ning dakali. Husu kumen ngawrok ngaw. May thongan bay matakta. Sawang sadasu sumay. Marep uwang bay matakta. Mangan sumapung panalay. Saban pabadanatana. Panggal samumuksaw. Simbala do kang lagani. Yawa do tap na hayri. Ibong ngasigidi satkragi. Nong magkoytok birao. Maduda ningti na waribu wasanasi. Nasal ay koy ngay siramgi. Konjil do tabada. Singliem ba mapuk nga do penjay. Aniya do satkre. Singliem ba makoy anibo yeng do na. Layhaw. Pakhang ning lay tadri. Lamlan binuza sina. Pakhang itaway pukrabago. Pukning tayang tasway. Hadoy thoibi anido. Laubuk ado fauduna. Mayum tamnahali. Hanbagi lambial sida. Amuksu koyna wado sanari. Thoibi na. Sare nong sagom masong palamlaga. Karigino. Pakhang duna mangda lep labakan. Utubigom. Tabal mangalda lot kriba diye. Tadoy na. Imang dalib lakriba tayong bado. Ahan ba mityan narugo mikupta. Ningol tamoy bu lo na hubikre. Natay tamoy sumkre. Ado na karisu hay ba ngamzadabani. Thoy bina. Nuza tamoy do di. On thok na thongjaw mabu lao na hangdok do na. Tamlam liba oire ko. Khangdre ay koy di. Mitang bi amagum. Karisu uhaudre. Tadoy na. Tamoy ka sidadi. Thongjaw magi poron bu. Awang pang na hang. Midyeng narido. Adubo malang nungsin asinaga. Ingaw ta na ngaw bani.
ꯑꯃꯨꯛꯁꯨ ꯄꯥꯏ ꯃꯅꯨꯡꯁꯤꯗ ꯁꯤꯡꯅꯕꯗꯨ ꯄꯣꯛꯂꯤꯕꯅꯤ. ꯃꯤꯍꯧꯔꯤꯕ ꯊꯃꯣꯏꯁꯤꯅ ꯄꯣꯂꯣꯏꯗ ꯋꯥꯖꯒꯗ꯭ꯔꯥ ꯑꯁꯤꯅꯤ. ꯇꯝꯕ ꯉꯝꯗꯕ ꯇꯥꯏꯕꯪ ꯃꯄꯣꯛꯁꯤ ꯑꯃꯨꯛꯁꯨ ꯀꯤꯖꯩꯗꯣ. ꯊꯣꯏꯕꯤꯅ ꯁꯛꯇ ꯌꯦꯡꯂꯦ ꯋꯥꯠꯇꯕ, ꯆꯨꯗ ꯌꯦꯡꯂꯦ ꯅꯣꯞꯇꯕ ꯂꯣꯌꯨꯝꯕ ꯃꯍꯥꯛꯅꯤ. ꯃꯤꯠꯃꯥꯡꯗꯨꯗ ꯂꯦꯞꯂꯕ ꯀꯥꯟ ꯁꯛꯀ ꯊꯦꯡꯅꯔꯕꯗꯨ ꯐꯥꯎꯕ ꯏꯇꯥꯒꯤ ꯄꯨꯛꯅꯤꯡꯅ ꯀꯔꯤꯅꯣ ꯄꯦꯟꯗ꯭ꯔꯤꯕꯗꯨꯕꯣ? ꯅꯇꯥ ꯑꯩꯉꯣꯟꯗ ꯁꯤꯡꯒꯣꯏꯅ ꯎꯗꯣ. ꯊꯥꯗꯣꯏꯅ ꯃꯅꯨꯡ ꯃꯄꯥꯜ ꯅꯥꯏꯕ ꯇꯥꯏꯕꯪꯅꯤ. ꯀꯅꯥꯅ ꯈꯪꯅꯤ ꯃꯍꯥꯛꯀꯤ ꯄꯨꯛꯆꯦꯜ? ꯃꯁꯤꯒꯤ ꯋꯥꯍꯧꯗꯅꯤ ꯊꯥꯗꯣꯏ ꯑꯩꯒꯤ ꯊꯃꯣꯏꯗ ꯇꯠꯇꯅ ꯃꯩꯁꯥ ꯂꯥꯡꯂꯤꯕ. ꯊꯣꯏꯕꯤꯅ ꯅꯣꯛꯇꯨꯅ ꯈꯨꯝꯃꯛꯏ. ꯅꯨꯡꯁꯤ ꯈꯣꯡꯐꯝꯗꯤ ꯅꯤꯡꯊꯤꯅ ꯍꯩꯅ ꯐꯥꯎ ꯊꯥꯡꯕ ꯍꯧꯗ꯭ꯔꯤ. ꯑꯗꯨꯕꯨ ꯋꯥꯈꯜ ꯑꯗꯨꯗꯤ ꯂꯣꯛꯅꯨꯡ ꯏꯔꯦꯜꯕꯨ ꯌꯧꯈ꯭ꯔꯦ. ꯏꯇꯥ, ꯋꯥꯈꯜ ꯂꯤꯁꯪ ꯊꯥꯕꯗꯨ ꯍꯦꯟꯃꯜꯂꯤ. ꯄꯥꯈꯪ ꯑꯗꯨ ꯎꯕꯗ ꯏꯆꯝ ꯆꯝꯅ ꯎꯏ. ꯄꯥꯏꯃ ꯑꯅꯤ ꯂꯣꯡꯕ ꯃꯇꯧꯗꯤ ꯎꯕ ꯐꯪꯗꯦꯀꯣ. ꯑꯁꯨꯝꯅ ꯋꯥꯔꯤ ꯁꯥꯅ ꯊꯥꯗꯣꯏ ꯊꯣꯏꯕꯤ ꯑꯅꯤ ꯑꯗꯣ ꯃꯌꯨꯝ ꯃꯥꯏꯀꯩ ꯄꯥꯡꯏ. ꯊꯥꯡꯖꯤꯡ ꯃꯍꯥꯛꯀꯤ ꯀꯨꯝꯍꯩ ꯃꯌꯥꯠ ꯅꯥꯏ ꯊꯧꯔꯝ ꯑꯣꯏꯅ ꯄꯥꯡꯕ ꯍꯧꯏ. ꯂꯪꯉꯣꯜ ꯂꯪꯗꯥꯏ ꯑꯁꯤ ꯅꯨꯡꯁꯤ ꯂꯝꯈꯩ ꯑꯁꯤꯗ ꯁꯥꯕꯤ ꯁꯅꯧ ꯑꯅꯤꯗꯣ ꯊꯦꯡꯅꯍꯜꯂꯤ, ꯈꯪꯅꯍꯜꯂꯤ. ꯅꯨꯃꯤꯗꯥꯡꯒꯤ ꯇꯔꯥ ꯆꯥꯛ ꯑꯗꯨ ꯇꯣꯛꯂꯤ. ꯃꯃꯥ ꯀꯥꯕꯣꯛ ꯂꯩꯗꯤ ꯀꯩꯊꯦꯜ ꯀꯥꯔꯨꯕꯒꯤ ꯋꯥꯃꯟꯈ꯭ꯔꯗꯨꯅ ꯆꯥꯛ ꯑꯗꯨ ꯇꯣꯛꯄꯒ ꯉꯥꯏꯍꯥꯛ ꯂꯩꯔꯒ ꯑꯗꯨꯃꯛ ꯐꯃꯨꯡ ꯆꯪꯗꯨꯅ ꯍꯤꯞꯊꯈ꯭ꯔꯦ. ꯊꯥꯗꯣꯏꯁꯨ ꯃꯍꯥꯛꯀꯤ ꯅꯤꯡꯉꯣꯜ ꯀꯥꯗꯨꯗ ꯂꯩ. ꯐꯃꯨꯡꯗꯨꯗ ꯐꯝꯃꯤ, ꯇꯨꯝꯗ꯭ꯔꯤ. ꯃꯣꯂꯥꯡ ꯃꯈꯥꯗꯨꯗ ꯊꯝꯂꯤꯕ ꯃꯇꯥ ꯊꯣꯏꯕꯤꯒꯤ ꯂꯨꯕꯥꯛꯇꯒꯤ ꯍꯨꯔꯥꯜꯂꯛꯄ ꯇꯧꯗ꯭ꯔꯤ ꯑꯗꯣ ꯃꯈꯨꯠ ꯑꯗꯨꯅ ꯃꯥꯗꯨꯅ ꯂꯧꯊꯣꯛꯏ. ꯇꯧꯗ꯭ꯔꯤ ꯑꯗꯨꯕꯨ ꯃꯃꯤꯠ ꯑꯗꯨꯅ ꯃꯨꯟꯅ ꯌꯦꯡꯖꯩ. ꯑꯃꯨꯛꯁꯨ ꯋꯥꯈꯜ ꯑꯗꯨꯗ ꯈꯜꯂꯤ. ꯑꯗꯨꯉꯩ ꯏꯕꯦꯟꯅ ꯂꯩꯔꯤꯉꯩ ꯃꯍꯥꯛꯅ ꯇꯧꯗ꯭ꯔꯤ ꯃꯍꯥꯛꯀꯤ ꯃꯔꯝꯗ ꯂꯤꯕꯤꯔꯝꯈꯤꯕ ꯋꯥꯔꯤ ꯑꯗꯨꯗꯤ ꯃꯍꯥꯛꯀꯤ ꯃꯕꯣꯛꯅ ꯇꯧꯗ꯭ꯔꯤ ꯑꯗꯨꯕꯨ ꯑꯍꯤꯡꯗ ꯈꯣꯡꯕꯗ ꯌꯨꯝ ꯑꯗꯨꯗ ꯐꯠꯇꯕ ꯂꯥꯏꯁꯤꯡ ꯃꯊꯤ ꯐꯣꯡꯈꯤ ꯍꯥꯏ. ꯐꯠꯇꯕ ꯊꯧꯗꯣꯛ ꯀꯌꯥꯁꯨ ꯊꯣꯛꯈꯤ ꯍꯥꯏꯕꯅꯤ. ꯑꯗꯨꯕꯨ ꯇꯁꯦꯡꯅ ꯆꯨꯝꯂꯤꯕ꯭ꯔꯥ ꯅꯠꯇ꯭ꯔꯒꯅ ꯍꯥꯏꯖꯤꯜꯂꯤꯕ꯭ꯔꯥ? ꯇꯧꯗ꯭ꯔꯤ ꯑꯁꯤ ꯈꯣꯡꯗꯨꯅ ꯑꯩ ꯌꯦꯡꯂꯒꯦ. ꯃꯈꯣꯜ ꯈꯣꯟꯖꯦꯜ ꯑꯁꯤꯁꯨ ꯇꯥꯅꯤꯡꯕꯅ ꯂꯥꯡꯇꯛꯅꯩ. ꯈꯣꯡꯂꯕꯁꯨ ꯑꯃꯨꯛꯇꯪ ꯈꯣꯡꯂꯒꯦ. ꯃꯃꯤꯠꯇꯨꯅ ꯊꯣꯡ ꯑꯗꯣꯝꯗ ꯑꯃꯨꯛ ꯌꯦꯡꯉꯤ. ꯇꯥꯟꯖꯥ ꯑꯁꯤꯗ ꯏꯃꯨꯡ ꯑꯗꯨꯗ ꯀꯔꯤꯒꯨꯝꯕ ꯄꯣꯠ ꯑꯃ ꯂꯩꯃꯥꯏꯗ ꯇꯥꯕꯒꯤ ꯃꯈꯣꯜ ꯑꯃ ꯇꯥꯔꯛꯈꯤ. ꯏꯆꯤꯛ ꯆꯤꯛꯄ ꯃꯇꯝ ꯑꯣꯏꯕꯗꯨꯗ ꯃꯈꯣꯜ ꯑꯗꯨꯁꯨ ꯍꯧꯅ ꯇꯥꯔꯤ. ꯀꯔꯤꯅꯣ? ꯂꯩꯕꯥꯛ ꯃꯈꯥꯗ ꯇꯥꯔꯤꯕꯁꯤꯅ ꯑꯃꯨꯛ ꯏꯃꯥꯗꯨꯕꯨ ꯇꯨꯝꯗ꯭ꯔꯤꯕ ꯖꯥꯠꯂꯥ? ꯑꯩꯅ ꯇꯧꯗ꯭ꯔꯤ ꯑꯁꯤꯕꯨ ꯈꯣꯡꯒꯦ ꯍꯥꯏꯗꯅ ꯇꯧꯔꯤꯕꯁꯤ ꯏꯃꯥꯅ ꯁꯣꯏꯗꯅ ꯈꯪꯈꯤꯕ ꯇꯥꯔꯤ. ꯍꯧꯖꯤꯛ ꯈꯣꯡꯕ ꯌꯥꯗꯦ. ꯃꯐꯝ ꯆꯥꯅ ꯂꯣꯠꯁꯤꯟꯕ ꯇꯥꯏ. ꯂꯨꯈꯨꯝ ꯑꯗꯣꯝꯒꯤ ꯃꯣꯝꯄꯥꯛ ꯃꯈꯥꯗꯨꯗ ꯇꯧꯗ꯭ꯔꯤ ꯑꯗꯨ ꯂꯣꯠꯁꯤꯜꯂꯤ. ꯑꯗꯨꯒ ꯐꯃꯨꯡ ꯑꯗꯨꯗꯒꯤ ꯀꯨꯝꯊꯔꯛꯇꯨꯅ ꯆꯥꯛꯁꯪ ꯑꯗꯣꯝ ꯇꯝꯅ ꯆꯠꯂꯤ. ꯆꯥꯛꯁꯪꯒꯤ ꯃꯃꯥꯡ ꯊꯪꯅ ꯂꯩꯔꯤꯕ ꯀꯥꯗꯨꯗ ꯃꯃꯥꯅ ꯈꯨꯜꯂꯛꯄ ꯌꯥꯡꯀꯣꯛ ꯑꯗꯣ ꯊꯝꯕꯅꯤ. ꯅꯍꯥꯟ ꯃꯈꯩꯗꯤ ꯂꯩꯕꯥꯛ ꯃꯈꯥꯗ ꯑꯗꯨꯃꯛ ꯊꯝꯕ. ꯑꯗꯨꯕꯨ ꯉꯔꯥꯡꯒꯤ ꯅꯨꯃꯤꯠꯇ ꯌꯥꯡꯀꯣꯛ ꯑꯗꯨꯕꯨ ꯃꯍꯥꯛꯅ ꯆꯦꯡꯖꯥ ꯈꯞꯂꯨꯕꯗꯒꯤ ꯃꯃꯥꯅ ꯌꯨꯝ ꯑꯗꯨꯒꯤ ꯐꯩꯅ ꯆꯜꯂꯤꯕ ꯎꯗꯨꯗ ꯋꯥꯡꯅ ꯊꯦꯠꯇꯨꯅ ꯊꯝꯈ꯭ꯔꯕ ꯌꯥꯡꯀꯣꯛꯁꯤꯅ ꯃꯈꯥꯗꯨꯗ ꯇꯥꯗꯨꯅ ꯂꯩꯔꯝꯕꯗꯣ ꯊꯥꯗꯣꯏ ꯃꯃꯤꯠꯇꯨꯅ ꯎꯔꯨꯔꯦ. ꯌꯥꯡꯀꯣꯛ ꯑꯁꯤꯗꯤ ꯂꯩꯃꯥꯏꯁꯤꯗ ꯇꯥꯔꯦꯗꯅ. ꯃꯁꯤ ꯇꯥꯕꯒꯤ ꯃꯈꯣꯜ ꯑꯣꯏꯕ ꯇꯥꯏ. ꯑꯩꯅ ꯇꯥꯈꯤꯕꯗꯣ. ꯑꯁꯤ ꯈꯟꯗꯨꯅ ꯌꯥꯡꯀꯣꯛ ꯑꯗꯨꯒꯤ ꯃꯅꯥꯛ ꯇꯝꯅ ꯆꯪꯁꯤ. ꯐꯛꯂꯥꯡꯗꯨꯗ ꯑꯗꯨꯃꯛ ꯉꯥꯁꯤꯟꯗꯨꯅ ꯊꯝꯂꯝꯃꯤ. ꯑꯩꯗꯤ ꯏꯃꯥꯅ ꯇꯧꯔꯤꯕꯣꯏ ꯈꯜꯂꯨꯔꯦ. ꯏꯃꯥꯗꯤ ꯇꯨꯝꯂꯝꯂꯅꯤꯗ. ꯑꯩꯁꯨ ꯆꯪꯂꯒꯦ. ꯅꯤꯡꯉꯣꯜ ꯀꯥꯗꯨꯗ ꯆꯪꯉꯛꯏ. ꯇꯧꯗ꯭ꯔꯤ ꯑꯗꯣ ꯅꯣꯡꯃ ꯇꯟꯖꯥ ꯆꯥꯕ ꯅꯨꯃꯤꯠ ꯑꯃꯗ ꯑꯣꯏꯅ ꯈꯣꯡꯂꯒꯦ ꯈꯜꯂꯤ. ꯑꯗꯨꯅ ꯀꯥꯡꯈꯜ ꯑꯗꯨ ꯊꯥꯊꯗꯨꯅ ꯇꯨꯝꯂꯤ. ꯃꯍꯥꯛꯅ ꯎꯏꯔꯨꯝ ꯇꯧꯔꯛꯄ ꯇꯟꯖꯥ ꯑꯁꯤꯗꯅꯤ ꯎꯞꯁꯤꯟꯗꯨꯅ ꯂꯩꯔꯤꯕ ꯌꯥꯡꯀꯣꯛ ꯑꯗꯣ ꯇꯞꯅ ꯂꯩꯃꯥꯏ ꯊꯛꯇ ꯂꯣꯡꯊꯣꯔꯛꯏ. ꯍꯥꯟꯅꯒꯨꯝ ꯄꯥꯐꯜ ꯑꯗꯣ ꯃꯌꯦꯛ ꯁꯦꯡꯉꯛꯏ. ꯆꯥꯕꯨꯛ ꯑꯗꯨꯗ
isil langai. Wagay hiyado masiling. Hangin thariba mafum aduda lemlay nga na sirik-sirik monglari. Layray maayang layma na paura adupay soli. Hada ita irayma nga sino nga sidadi. Nata aygi matengbu samu may pak na mateng pangbiudo. Itak aduda layray ma irayma mahaksu sapong lay. Wagay hito na tong libi. Haray layma mahakpoy yin kumlaklak. Ita kari matengbu samu pak na pangjaw haibano. Kari su singnada na hektamak haibiudo. Layray maayang layma na. Aduguro ita nata aygi kwang asida iyat libat tongkol karung asit hanaba nang nalemlay nga pum namag nata ay natariba hangin mapa asida kauksin na mong hanbiyo natagi insida lemlay nga yamtsang hanbiyo do layray mairay man itagi matengbo karigi pangdani loktak isay sida layriba lemlay nga kakpumba iray ma ay nalawgani itagi indas sangan gani. Hadubu ita na lemlay ngayam haduri basib kari gino kari thoram lay bagi layray maayang layman. Hadu ngay ibelas na hangtak ngay masabi pa kang hakpo tibada bata kundo na suti kido makuta longgay amapay iro nungadu da kon kido kon kalak pa mahaki longday da lemlay nga amagulaki lakliba lemlay nga dubuyin asum na suhay kido hade lemlay ay di nang bukon ba natiye itanglen mahak bukon ba ni asi hay duno lemlay adubulaw tuk na iro nung da amuk tado kido lemlay aduna muna yung lami hay na lemlay mahak buk nga mu poloy na ito asum na ibelays na mahak na mingkay na biramba lemlay nga adubo. Layray maayang layma ay nathariba insida lakningay. Hangin paura sibut habani. Lemlay ngayang panaba taurang libasina. Tara saklen kangi pay manungda kanjaban. Layray mairay mana. Karigi tara sakleno kangani hay na singgoy na biribadubo. Wafam sida hayang layma imang. Magisang lausak adong magsinkri. Asum na kumai. Layray ma ay nasingi hayo na kanjabat orang kuding mag-arim babuta agadawri. Ado ngay matamda. Lay maril imasida bina. Ipamlang da sinabik hiba. Yagok ado. Nga sidi taybang lagda itin dun laykri. Madu na taybang da itin krabada. Koro numit singum karanigi matungdadi. Kege laybak asida awaw huizong tanatan gadaw kay na yangko mahagtag misin minafaw yaw gadaw tawruwa sida ita nata ay ipay mawakalsi ontok nuwari karamtaw sige kalabada isay mapala sida ko wagay mahagpuhitong lemlay ngayam paraga humanglay singut tara saklen kanglaga karamtaw sige wasanagi hayang layma ay mateng pangbi wangoy sagi asinan ay naita ng bukaw mateng pangbi pauminazari basi layray mairay mana kalaksaw batay bang ne yantikan bang niyoy po ni madugidamak layray man nang natara sa lenkang umanglay singa paumilabadi makoy gi mamangda nahak napotchek sindabi soy dinata ikay sanggoyom san kiganiye ita hadum na taurun ay na hayribasi itagi panaban layray maayang layman madugi mahut kari na singan karamtawa na afaba oigadagi layray mairay man poram mahakpusin batay hadubu loydam taz na matam di sangkigani warabasuwa wanglen matamadu fawadi ngayra si ita ay sukaramtaw sige tare tara tung nakalagi ita na haksul pambay ama tido na
ꯑꯐꯕ ꯂꯝꯕꯤ ꯌꯥꯠꯂꯨ ꯅꯣꯡꯃ ꯑꯃꯨꯛ ꯁꯛꯊꯦꯡꯅꯗꯨꯅ ꯀꯔꯝ ꯇꯧꯁꯤꯒꯦ ꯍꯥꯏꯕꯗꯨ ꯈꯟꯅꯔꯁꯤ ꯉꯁꯤꯒꯤꯗꯤ ꯑꯩꯍꯥꯛꯁꯨ ꯈꯣꯡꯗꯣꯏ ꯏꯍꯣꯜ ꯇꯝꯈ꯭ꯔꯒꯦ ꯑꯁꯤ ꯍꯥꯏꯔꯝꯂꯒ ꯂꯥꯏꯔꯦꯝꯃ ꯏꯔꯩꯃꯗꯣ ꯏꯔꯣꯜ ꯅꯨꯡꯗꯨꯗ ꯂꯨꯞꯈ꯭ꯔꯤ ꯂꯥꯏꯔꯦꯝꯃ ꯑꯌꯥꯡ ꯂꯩꯃꯁꯨ ꯃꯇꯥꯔꯣꯏ ꯑꯗꯨꯅ ꯍꯥꯏꯔꯝꯂꯤꯕ ꯋꯥꯐꯝ ꯑꯗꯨꯅ ꯐꯔꯒꯅꯤ ꯍꯥꯏꯗꯨꯅ ꯈꯜꯂꯤ ꯃꯄꯥꯟꯂꯥꯡ ꯑꯗꯨꯗꯅ ꯁꯥꯔꯣꯏꯁꯤꯡ ꯑꯗꯨ ꯈꯦꯛ ꯂꯥꯎꯔꯤ ꯎꯔꯥꯎ ꯊꯔꯥꯎꯔꯤ ꯃꯈꯣꯜ ꯑꯗꯨ ꯇꯨꯝꯂꯤꯕꯤ ꯊꯥꯗꯣꯏꯒꯤ ꯃꯅꯥꯀꯣꯡ ꯑꯗꯨꯗ ꯇꯥꯔꯨꯔꯤ ꯃꯤꯀꯞ ꯊꯣꯔꯛꯏ ꯑꯃꯨꯛꯁꯨ ꯇꯥꯔꯦꯅꯦ ꯈꯣꯟꯖꯦꯜꯁꯤ ꯉꯔꯥꯡꯁꯨ ꯉꯁꯤꯒꯨꯝ ꯑꯍꯤꯡꯒꯤ ꯃꯇꯝ ꯑꯁꯤꯗ ꯇꯥꯈꯤꯕꯅꯤ ꯃꯄꯨꯛꯅꯤꯡꯗꯨꯗ ꯈꯟꯖꯩ ꯃꯃꯤꯠ ꯑꯗꯨ ꯁꯤꯡꯂꯛꯂꯦ ꯉꯥꯡꯅꯔꯤꯕꯗꯨ ꯃꯌꯦꯛ ꯁꯦꯡꯅ ꯇꯥꯔꯦ ꯀꯦꯒꯦ ꯃꯣꯏꯔꯥꯡ ꯑꯁꯤꯒꯤ ꯁꯤꯡꯎ ꯊꯥꯡꯖꯤꯡ ꯀꯣꯏꯔꯦꯜ ꯂꯥꯏ ꯃꯍꯥꯛꯄꯨ ꯊꯥꯕꯨꯝ ꯑꯃꯁꯨꯡ ꯁꯨꯊꯥꯡ ꯅꯥꯏꯅ ꯍꯔꯥꯎ ꯇꯌꯥꯝꯕꯗꯨꯒꯤ ꯃꯔꯨ ꯑꯣꯏꯕ ꯊꯧꯔꯝꯕꯨꯁꯤꯡ ꯀꯥꯏꯐꯗꯕ ꯌꯥꯗ꯭ꯔꯕ ꯀꯥꯡꯂꯣꯟꯗ ꯑꯗꯨꯛ ꯆꯠꯊꯔꯛꯄꯗ ꯁꯤꯡꯎ ꯃꯍꯥꯛꯀꯤ ꯃꯁꯥꯅ ꯋꯥꯇꯣꯟꯕꯤ ꯑꯌꯥꯡꯂꯩꯃ ꯃꯍꯥꯛꯀꯤ ꯃꯤꯡꯈꯩꯗ ꯑꯌꯥꯡꯂꯩꯃ ꯀꯥꯕꯣꯛ ꯆꯥꯏꯕꯤꯁꯤꯁꯨ ꯄꯥꯡꯊꯣꯛꯇꯕ ꯌꯥꯗ꯭ꯔꯕ ꯊꯧꯔꯝꯅꯤꯗꯣ ꯅꯍꯥꯅꯣꯡ ꯏꯃꯥ ꯃꯍꯥꯛꯅ ꯂꯣꯏꯃꯣꯝ ꯆꯦꯡꯖꯥ ꯃꯍꯥꯛꯅ ꯃꯩꯔꯧ ꯁꯤꯡꯈꯣꯡ ꯂꯥꯡꯂꯒ ꯃꯩꯔꯤ ꯊꯛꯇ ꯄꯣꯛꯄ ꯋꯥꯂꯣꯡ ꯀꯕꯣꯛꯄꯨ ꯌꯥꯡꯀꯣꯛ ꯃꯥꯗ ꯍꯥꯞꯊꯦꯜꯗꯨꯅ ꯊꯝꯃꯤꯗꯣ ꯑꯌꯥꯡꯂꯩꯃ ꯏꯃꯥ ꯃꯍꯥꯛꯀꯤ ꯃꯈꯨꯠꯁꯨ ꯑꯣꯏꯔꯤꯕ ꯑꯃꯨꯛꯅ ꯃꯊ꯭ꯋꯥꯏ ꯃꯛꯄꯨ ꯑꯣꯏꯔꯤꯕ ꯈꯩꯅ ꯌꯥꯡꯀꯣꯛ ꯑꯁꯤ ꯑꯁꯨꯛꯀꯤ ꯃꯇꯤꯛ ꯃꯌꯥꯏ ꯂꯩ ꯁꯥꯔꯣꯏ ꯉꯥꯔꯣꯏ ꯂꯌꯥꯝꯁꯤꯡꯗꯒ ꯍꯦꯟꯗꯣꯛ ꯇꯥꯏꯕꯪ ꯃꯤꯅ ꯐꯥꯎꯕ ꯀꯂꯛꯅꯔꯕꯅꯤ ꯃꯤꯍꯧꯅꯔꯤꯕꯅꯤ ꯁꯥꯔꯣꯏ ꯑꯃꯅ ꯑꯃꯨꯛ ꯈꯨꯝꯂꯛꯏ ꯑꯗꯨꯗꯤ ꯀꯨꯃꯥꯝ ꯌꯨꯝꯖꯥꯎꯅꯨꯡꯁꯤꯗ ꯂꯩꯔꯤꯕ ꯌꯥꯡꯀꯣꯛꯁꯤ ꯑꯌꯥꯡꯂꯩꯃ ꯏꯃꯥ ꯃꯍꯥꯛꯀꯤ ꯃꯊ꯭ꯋꯥꯏ ꯃꯃꯤ ꯑꯣꯏꯔꯤꯕ ꯈꯩꯅ ꯌꯥꯡꯀꯣꯛ ꯑꯗꯣ ꯁꯣꯏꯗꯅꯃꯛꯀꯤ ꯑꯣꯏꯔꯝꯂꯒꯅꯤ ꯌꯥꯡꯀꯣꯛ ꯑꯁꯤꯕꯨ ꯑꯩꯈꯣꯏꯅ ꯈꯨꯗꯨꯝ ꯆꯟꯗꯕ ꯌꯥꯗꯦ ꯀꯔꯝ ꯇꯧꯒꯅꯤ ꯑꯩꯈꯣꯏ ꯑꯃꯅ ꯑꯃꯨꯛ ꯍꯥꯏꯔꯛꯏ ꯊꯋꯥꯏ ꯃꯤꯔꯦꯜ ꯑꯣꯏꯔꯨꯕꯅ ꯇꯥꯏꯕꯪ ꯌꯨꯝꯊꯣꯡ ꯑꯁꯤꯗ ꯍꯦꯛ ꯏꯈꯣꯡ ꯑꯁꯤ ꯊꯥꯡꯖꯤꯟ ꯆꯪꯂꯨꯕꯗ ꯉꯝꯗ꯭ꯔꯦꯗꯣ ꯉꯝꯗꯦ ꯍꯥꯏꯗꯨꯅ ꯑꯩꯈꯣꯏꯅ ꯂꯦꯞꯂꯤꯕ ꯈꯣꯡꯐꯝꯁꯤꯗꯤ ꯍꯟꯗꯣꯛꯄ ꯆꯨꯝꯗꯦ ꯄꯣꯔꯝ ꯀꯌꯥ ꯌꯥꯠꯄ ꯇꯥꯏ ꯃꯅꯥꯀꯣꯡꯗꯣ ꯊꯥꯡꯒꯠꯇꯨꯅ ꯂꯩꯔꯤꯕ ꯊꯥꯗꯣꯏꯗꯣ ꯃꯄꯥꯟ ꯂꯥꯡꯗ ꯉꯥꯡꯅꯔꯤꯕꯗꯣ ꯃꯅꯥꯀꯣꯡ ꯑꯗꯨꯗ ꯇꯁꯦꯡꯅ ꯇꯥꯏ ꯍꯧꯖꯤꯛꯇꯤ ꯈꯣꯟꯖꯦꯜ ꯑꯁꯤꯅ ꯋꯥꯔꯤ ꯑꯣꯏꯅ ꯁꯥꯟꯅꯔꯤꯕꯁꯤꯗꯤ ꯌꯥꯡꯀꯣꯛ ꯃꯥꯒꯤ ꯃꯔꯝꯗꯅꯤꯗꯅ ꯑꯃꯨꯛꯁꯨ ꯃꯈꯣꯏꯅ ꯄꯜꯂꯤꯕ ꯌꯥꯡꯀꯣꯛꯁꯤꯗꯤ ꯑꯩꯈꯣꯏꯒꯤ ꯌꯨꯝ ꯃꯅꯨꯡꯗ ꯂꯩ ꯍꯥꯏꯔꯤ ꯌꯨꯝꯁꯤꯗ ꯂꯩꯔꯤꯕ ꯌꯥꯡꯀꯣꯛꯇꯤ ꯑꯅꯤ ꯁꯨꯏ ꯀꯔꯝꯕꯕꯨ ꯑꯣꯏꯒꯅꯤ ꯃꯈꯣꯏꯅ ꯍꯥꯏꯔꯤꯕꯁꯤ